ꯅꯧꯅ ꯈꯜꯂꯕ MPCCꯒꯤ ꯄ꯭ꯔꯁꯤꯗꯦꯟꯠ T.N. Haokip ꯉꯁꯤꯗꯒꯤ ꯊꯕꯛ ꯄꯨꯕ ꯍꯧꯈ꯭ꯔꯦ꯫ ꯃꯤꯅꯤꯁꯇꯔ ꯔꯤꯁꯐꯜꯒꯤ ꯃꯇꯥꯡꯗ AICCꯒꯤ ꯂꯨꯆꯤꯡꯕꯁꯤꯡꯒ ꯎꯅꯒꯗꯧꯔꯤ꯫ ꯑꯃꯗꯤ ꯁꯦꯟꯇ꯭ꯔꯦꯜ ꯐꯣꯔꯦꯁꯠ ꯗꯤꯕꯤꯖꯟꯅ ꯀꯣꯟꯕ ꯔꯤꯖꯔꯚ ꯐꯣꯔꯦꯁꯠ ꯑꯦꯔꯤꯌꯥꯗ ꯑꯥꯏꯟꯒꯤ ꯋꯥꯡꯃꯗ ꯂꯝ ꯈꯣꯞꯆꯤꯜꯂꯤꯕꯁꯤꯡ ꯐꯣꯔꯦꯁꯠ ꯗꯤꯄꯥꯔꯠꯃꯦꯟꯠꯅ ꯇꯛꯊꯣꯛꯄ ꯉꯝꯗ꯭ꯔꯦ꯫ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯅꯧꯅ ꯄ꯭ꯔꯁꯤꯗꯦꯟꯠ ꯈꯜꯂꯛꯂꯕ MLA T.N. Haokip ꯉꯁꯤꯗꯒꯤ ꯊꯕꯛ ꯄꯨꯕ ꯍꯧꯈ꯭ꯔꯦ꯫ ꯉꯁꯤ ꯀꯣꯡꯒ꯭ꯔꯦꯁ ꯚꯕꯟꯗ ꯄꯥꯡꯊꯣꯛꯄ ꯄ꯭ꯔꯁꯤꯗꯦꯟꯠꯀꯤ ꯊꯧ ꯄꯨꯅꯅꯕꯒꯤ ꯁꯤꯟꯅꯕꯒꯤ ꯊꯧꯔꯝ ꯑꯗꯨꯗ ꯆꯤꯐ ꯃꯤꯅꯤꯁꯇꯔ ꯑꯣꯀ꯭ꯔꯝ ꯏꯕꯣꯕꯤ, ꯍꯥꯟꯅꯒꯤ ꯄ꯭ꯔꯁꯤꯗꯦꯟꯠ ꯗꯦꯄ꯭ꯌꯨꯇꯤ ꯆꯤꯐ ꯃꯤꯅꯤꯁꯇꯔ ꯒꯥꯏꯈꯥꯉꯝ, ꯃꯤꯅꯤꯁꯇꯔ ꯐꯨꯟꯖꯥꯊꯥꯡ ꯇꯣꯟꯁꯤꯡꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯉꯁꯤꯒꯤ ꯊꯧꯔꯝ ꯑꯗꯨꯗ ꯃꯤꯅꯤꯁꯇꯔ ꯐꯨꯟꯖꯥꯊꯥꯡ ꯇꯣꯟꯁꯤꯡ ꯅꯠꯇꯅ ꯑꯇꯣꯞꯄ ꯃꯤꯅꯤꯁꯇꯔꯁꯤꯡ ꯑꯃꯠꯇ ꯁꯔꯨꯛ ꯌꯥꯈꯤꯗꯦ꯫ ꯑꯗꯨꯝ ꯑꯣꯏꯅꯃꯛ, ꯄꯥꯔꯇꯤ ꯑꯁꯤꯒꯤ MLA ꯀꯌꯥꯗꯤ ꯁꯔꯨꯛ ꯌꯥꯈꯤ꯫ ꯅꯧꯅ ꯄ꯭ꯔꯁꯤꯗꯦꯟꯠꯀꯤ ꯊꯧ ꯄꯨꯔꯕ T.N. ꯍꯥꯎꯀꯤꯞꯅ ꯄꯥꯎꯃꯤꯁꯤꯡꯗ ꯐꯣꯡꯗꯣꯛꯈꯤꯕꯗ, ꯃꯤꯅꯤꯁꯇꯔ ꯁꯤꯟꯗꯣꯛ ꯁꯤꯟꯖꯤꯟꯒꯤ ꯃꯇꯥꯡꯗ ꯂꯥꯛꯂꯤꯕ ꯅꯤꯡꯊꯧꯀꯥꯕ ꯅꯨꯃꯤꯠꯇ ꯆꯤꯐ ꯃꯤꯅꯤꯁꯇꯔ ꯑꯃꯗꯤ ꯗꯦꯄ꯭ꯌꯨꯇꯤ ꯆꯤꯐ ꯃꯤꯅꯤꯁꯇꯔꯒ ꯂꯣꯏꯅꯅ ꯗꯦꯜꯂꯤꯗ ꯆꯠꯇꯨꯅ AICCꯒꯤ ꯄ꯭ꯔꯁꯤꯗꯦꯟꯠ ꯑꯃꯗꯤ ꯄꯥꯔꯇꯤ ꯂꯨꯆꯤꯡꯕꯁꯤꯡ ꯎꯅꯗꯨꯅ ꯈꯟꯅꯒꯅꯤ ꯍꯥꯏꯈꯤ꯫ ꯃꯍꯥꯛꯅ ꯃꯈꯥ ꯇꯥꯅ ꯍꯥꯏꯈꯤꯕꯗ, ꯃꯤꯅꯤꯁꯇꯔ ꯔꯤꯁꯐꯜ ꯇꯧꯕꯒꯤ ꯋꯥꯐꯝ ꯑꯁꯤ ꯍꯧꯖꯤꯛ ꯄꯥꯜꯂꯤꯕ ꯁꯔꯀꯥꯔ ꯑꯁꯤꯅ ꯆꯍꯤ 2.5 ꯁꯔꯀꯥꯔ ꯄꯥꯏꯔꯛꯄ ꯃꯇꯝ ꯑꯗꯨꯗꯒꯤ ꯄ꯭ꯔꯦꯁꯔ ꯒ꯭ꯔꯨꯞ MLAꯁꯤꯡꯅ ꯇꯛꯅꯗꯨꯅ ꯂꯥꯛꯂꯕꯅꯤ꯫ MLAꯁꯤꯡꯅꯗꯤ ꯃꯤꯅꯤꯁꯇꯔ 10ꯃꯛ ꯁꯤꯟꯕ ꯄꯥꯝꯕꯅꯤ, ꯑꯗꯨꯕꯨ ꯁꯤꯟꯕ ꯁꯤꯟꯗꯕ ꯍꯥꯏꯕꯗꯨ AICCꯒꯤ ꯄ꯭ꯔꯁꯤꯗꯦꯟꯠ ꯑꯃꯗꯤ ꯆꯤꯐ ꯃꯤꯅꯤꯁꯇꯔꯒꯤ ꯈꯨꯠꯇ ꯂꯩꯔꯦ ꯍꯥꯏꯈꯤ꯫ For a long, long time, 10 ꯇꯧꯕꯤꯌꯨ, so that ꯆꯠꯀꯗꯧꯕ 10ꯗꯨ they are election ready ꯑꯣꯏꯒꯅꯤ꯫ ꯑꯅꯥꯗ ꯂꯥꯛꯀꯗꯧꯕ ꯃꯤꯁꯤꯡꯗꯨꯁꯨ ꯑꯦꯗꯚꯥꯟꯇꯦꯖ ꯑꯣꯏꯒꯅꯤ in view of coming elections ꯒꯤꯅꯤ, not otherwise, not power game ꯍꯥꯏꯕꯅꯤ꯫ ꯑꯗꯨꯕꯨ ꯐꯥꯏꯅꯦꯜ ꯗꯤꯁꯤꯁꯟꯗꯤ, this is truly the prerogative of Chief Minister and the wisdom of INC President Madam Sonia Gandhi. ꯃꯕꯥꯅꯤꯅ ꯌꯥꯅꯕ ꯄꯣꯠꯇꯨ ꯀꯔꯤ ꯑꯣꯏꯒꯗꯧꯕꯅꯣ, ꯑꯗꯨꯗꯤ nobody knows. ꯃꯍꯥꯛꯅ ꯃꯈꯥ ꯇꯥꯅ ꯍꯥꯏꯈꯤꯕꯗ, ꯄꯥꯔꯇꯤꯒꯤ ꯄ꯭ꯔꯁꯤꯗꯦꯟꯠ ꯑꯃ ꯑꯣꯏꯅ PCC, DCC ꯑꯃꯗꯤ BCCꯒꯤ ꯊꯥꯛꯇ ꯂꯩꯔꯤꯕ ꯄꯥꯔꯇꯤꯒꯤ ꯃꯤꯌꯥꯝꯒ ꯄꯨꯟꯅ ꯆꯠꯃꯤꯟꯅꯗꯨꯅ ꯄꯨꯟꯅ ꯊꯕꯛ ꯇꯧꯃꯤꯟꯅꯒꯗꯕꯅꯤ꯫ ꯂꯥꯛꯀꯗꯧꯔꯤꯕ ꯃ꯭ꯌꯨꯅꯤꯁꯤꯄꯥꯜ ꯏꯂꯦꯛꯁꯟꯗ ꯄꯥꯔꯇꯤ ꯑꯁꯤꯕꯨ ꯃꯤꯌꯥꯝꯅ ꯊꯥꯖꯕ ꯊꯝꯂꯛꯇꯨꯅ ꯆꯥꯎꯅ ꯃꯥꯏ ꯄꯥꯛꯀꯅꯤ ꯍꯥꯏꯕꯒꯤ ꯊꯥꯖꯕ ꯂꯩ ꯍꯥꯏꯈꯤ꯫ Strengthening of the party in the DCC, PCC, ꯂꯣꯏꯅꯃꯛꯇꯨ as a team work ꯑꯣꯏꯅ ꯍꯣꯠꯅꯖꯒꯅꯤ꯫ And this time, friends, ours is a collective leadership of decision. ꯃꯔꯝꯗꯤ in a few months' time, we are going to face Manipur Municipal Corporation election. Preparation time is in fact very, very limited. But I hope the love of the people and confidence in the party will make us happy. Divisional forest, Central Forest Divisionꯅ ꯀꯣꯟꯕ ꯃꯐꯝꯁꯤꯡꯗ ꯂꯩꯔꯤꯕ ꯔꯤꯖꯔꯚ ꯐꯣꯔꯦꯁꯠ ꯑꯦꯔꯤꯌꯥꯒꯤ ꯃꯅꯨꯡ ꯆꯟꯅ ꯍꯩꯉꯥꯡꯒꯤ ꯃꯥꯔꯖꯤꯡ ꯂꯣꯛꯆꯥꯎꯗ ꯁꯥꯔꯤꯕ ꯏꯀꯣ ꯇꯨꯔꯤꯖꯝ ꯌꯥꯎꯅ ꯂꯅꯥꯏ ꯃꯤꯑꯣꯏ ꯀꯌꯥꯅ ꯁꯦꯔꯤꯀꯜꯆꯔ ꯐꯥꯔꯝ ꯇꯧꯁꯤꯟꯕ ꯀꯌꯥ ꯌꯥꯎꯔꯦ꯫ ꯃꯁꯤꯗ ꯐꯣꯔꯦꯁꯠ ꯗꯤꯄꯥꯔꯠꯃꯦꯟꯠꯅ ꯀꯔꯤꯁꯨ ꯇꯧꯕ ꯉꯝꯗ꯭ꯔꯦ꯫ ꯔꯤꯖꯔꯚ ꯐꯣꯔꯦꯁꯠ ꯑꯦꯔꯤꯌꯥꯗ ꯃꯇꯧ ꯀꯔꯝꯅ ꯏꯀꯣ ꯇꯨꯔꯤꯖꯝꯒꯤ ꯊꯕꯛ ꯄꯥꯏꯈꯠꯂꯤꯕꯅꯣ ꯑꯃꯗꯤ ꯁꯦꯔꯤꯀꯜꯆꯔ ꯗꯤꯄꯥꯔꯠꯃꯦꯟꯠꯅ ꯍꯥꯏꯔꯤꯕ ꯃꯐꯝꯁꯤꯡ ꯑꯁꯤꯗ ꯂꯅꯥꯏ ꯃꯤꯑꯣꯏꯁꯤꯡꯗ ꯁꯦꯔꯤꯀꯜꯆꯔꯒꯤ ꯊꯕꯛ ꯊꯧꯔꯝꯁꯤꯡ ꯄꯥꯏꯈꯠꯅꯕ ꯑꯌꯥꯕ ꯄꯤꯈꯤꯕꯅꯣ ꯍꯥꯏꯕ ꯆꯞ ꯆꯥꯕ ꯈꯪꯕ ꯉꯝꯗ꯭ꯔꯤ꯫ ꯑꯥꯏꯟꯒꯤ ꯋꯥꯡꯃꯗ ꯂꯝ ꯈꯣꯞꯆꯤꯜꯂꯤꯕꯁꯤꯡ ꯇꯛꯊꯣꯛꯅꯕ ꯐꯣꯔꯦꯁꯠ ꯗꯤꯄꯥꯔꯠꯃꯦꯟꯠꯀꯤ ꯃꯔꯤ ꯂꯩꯅꯕ ꯃꯤꯑꯣꯏꯁꯤꯡꯅ ꯂꯧꯈꯠꯂꯛꯄ ꯈꯣꯡꯊꯥꯡ ꯑꯃ ꯑꯣꯏꯅ ꯃꯃꯥꯡ ꯆꯍꯤꯒꯤ ꯑꯣꯛꯇꯣꯕꯔ ꯊꯥ ꯐꯥꯎꯕꯗ ꯄꯨꯟꯅ ꯃꯤꯑꯣꯏ 50ꯒꯤ ꯃꯊꯛꯇ ꯂꯝ ꯈꯣꯞꯆꯤꯜꯂꯝꯕꯁꯤꯡ ꯇꯛꯊꯣꯛꯄ ꯉꯝꯈ꯭ꯔꯦ꯫ ꯂꯩꯕꯥꯛꯀꯤ ꯐꯝꯅꯥꯏꯕ ꯑꯃꯗꯤ ꯃꯤꯆꯪ ꯁꯪꯒ ꯂꯩꯕ ꯃꯤꯑꯣꯏ ꯈꯔꯅ ꯔꯤꯖꯔꯚ ꯐꯣꯔꯦꯁꯠ ꯑꯦꯔꯤꯌꯥꯗ ꯄꯥꯏꯈꯠꯂꯤꯕ ꯄ꯭ꯔꯣꯖꯦꯛꯠꯁꯤꯡ ꯑꯁꯤꯗꯤ ꯍꯧꯖꯤꯛ ꯐꯥꯎꯕ ꯇꯛꯊꯣꯛꯄ ꯉꯝꯗꯅ ꯂꯩꯔꯤ꯫ ꯏꯝꯐꯥꯜ ꯏꯁꯠꯀꯤ ꯍꯩꯉꯥꯡ ꯔꯤꯖꯔꯚ ꯐꯣꯔꯦꯁꯠ, ꯁꯗꯔ ꯍꯤꯜꯁ ꯔꯦꯟꯖꯀꯤ ꯆꯤꯡꯒꯤ ꯃꯐꯝꯁꯤꯡꯗ ꯏꯟꯗꯤꯌꯟ ꯐꯣꯔꯦꯁꯠ ꯑꯦꯛꯠ 1927 ꯑꯃꯁꯨꯡ ꯐꯣꯔꯦꯁꯠ ꯀꯟꯖꯔꯚꯦꯁꯟ ꯑꯦꯛꯠ 1980ꯒꯤ ꯋꯥꯡꯃꯗ ꯍꯩꯉꯥꯡ ꯃꯈꯥ ꯂꯩꯀꯥꯏ, ꯑꯋꯥꯡ ꯂꯩꯀꯥꯏ, ꯀꯥꯏꯔꯪ ꯈꯨꯅꯧ, ꯃꯥꯔꯖꯤꯡ ꯂꯣꯛꯆꯥꯎꯗ ꯔꯤꯖꯥꯔꯚ ꯐꯣꯔꯦꯁꯠ ꯑꯦꯔꯤꯌꯥꯒꯤ ꯂꯝ ꯈꯣꯞꯆꯤꯟꯗꯨꯅ ꯌꯨꯝ ꯁꯥꯖꯤꯟꯕ ꯑꯃꯁꯨꯡ ꯁꯦꯔꯤꯀꯜꯆꯔ ꯑꯃꯁꯨꯡ ꯇꯨꯔꯤꯖꯝꯒꯤ ꯗꯤꯄꯥꯔꯠꯃꯦꯟꯠꯀꯤ ꯄ꯭ꯔꯣꯖꯦꯛꯠ ꯀꯌꯥ ꯃꯅꯤꯡ ꯃꯈꯥ ꯇꯝꯅ ꯆꯠꯊꯔꯤ꯫ ꯍꯥꯏꯔꯤꯕ ꯃꯐꯝꯁꯤꯡ ꯑꯁꯤꯗ ꯂꯝ ꯈꯣꯞꯆꯤꯜꯂꯤꯕꯁꯤꯡ ꯑꯁꯤ ꯃꯅꯤꯄꯨꯔ ꯐꯣꯔꯦꯁꯠ ꯔꯨꯜ 1971ꯒꯤ ꯃꯈꯥꯗ 2013ꯗꯒꯤꯅ 15 ꯐꯥꯎꯕꯗ ꯅꯣꯇꯤꯁ ꯀꯌꯥ ꯊꯥꯗꯨꯅ ꯍꯣꯡꯗꯣꯛꯈꯤꯅꯕ ꯋꯥꯐꯝ ꯀꯌꯥ ꯈꯪꯍꯟꯕ ꯂꯩꯈ꯭ꯔꯦ꯫ 10ꯁꯨꯕ ꯃꯅꯤꯄꯨꯔ ꯑꯦꯁꯦꯝꯕ꯭ꯂꯤꯒꯤ ꯀꯃꯤꯇꯤ ꯑꯣꯟ ꯄꯤꯇꯤꯁꯟꯅ ꯃꯅꯤꯄꯨꯔ ꯁꯔꯀꯥꯔꯗ ꯏꯚꯤꯛꯁꯟ ꯇꯧꯅꯕ ꯈꯪꯍꯟꯕ ꯂꯩꯈ꯭ꯔꯕꯁꯨ ꯍꯧꯖꯤꯛ ꯐꯥꯎꯕ ꯃꯄꯨꯡ ꯐꯥꯅ ꯇꯛꯊꯣꯛꯄ ꯉꯝꯗꯅ ꯂꯩꯔꯤ꯫ ꯔꯤꯖꯥꯔꯚ ꯐꯣꯔꯦꯁꯠ ꯑꯦꯔꯤꯌꯥꯗ ꯄ꯭ꯔꯣꯖꯦꯛꯠ ꯄꯥꯏꯈꯠꯂꯤꯕ ꯑꯃꯗꯤ ꯂꯝ ꯈꯣꯞꯆꯤꯜꯂꯤꯕ ꯀꯥꯡꯕꯨꯅ ꯍꯥꯏꯔꯤꯕ ꯃꯐꯝꯁꯤꯡ ꯑꯗꯨ ꯏꯚꯤꯛꯁꯟ ꯇꯧꯗꯅꯕ ꯗꯤꯄꯥꯔꯠꯃꯦꯟꯠꯗ ꯐꯥꯎꯕ ꯈꯪꯍꯜꯂꯛꯄ ꯂꯩꯈ꯭ꯔꯦ ꯍꯥꯏꯔꯤ꯫ ꯏꯟꯗꯤꯌꯟ ꯐꯣꯔꯦꯁꯠ ꯑꯦꯛ 1927 ꯑꯃꯁꯨꯡ ꯐꯣꯔꯦꯁꯠ ꯀꯟꯖꯔꯚꯦꯁꯟ ꯑꯦꯛ 1980ꯒꯤ ꯃꯈꯥꯗ ꯏꯚꯤꯛꯁꯟ ꯇꯧꯗꯨꯅ ꯂꯤꯒꯦꯜ ꯑꯦꯛꯁꯟ ꯂꯧꯈꯠꯄ ꯌꯥꯔꯕꯁꯨ, ꯍꯥꯏꯔꯤꯕ ꯃꯐꯝꯁꯤꯡ ꯑꯁꯤꯗ ꯁꯦꯔꯤꯀꯜꯆꯔ ꯐꯥꯔꯝ ꯑꯃꯗꯤ ꯒꯦꯁꯠ ꯍꯥꯎꯁ ꯁꯥꯖꯤꯟꯕ ꯌꯥꯎꯅ ꯂꯝ ꯈꯣꯞꯆꯤꯟꯕꯒꯤ ꯊꯕꯛ ꯆꯠꯊꯔꯤꯕ ꯑꯁꯤꯗꯤ ꯐꯣꯔꯦꯁꯠ ꯗꯤꯄꯥꯔꯠꯃꯦꯟꯠꯅ ꯉꯁꯤ ꯐꯥꯎꯕ ꯊꯤꯡꯕ ꯉꯝꯗ꯭ꯔꯤ꯫ ꯐꯤꯚꯝ ꯑꯁꯤꯗ ꯐꯣꯔꯦꯁꯠ ꯃꯤꯅꯤꯁꯇꯔ ꯇꯤ.ꯑꯦꯆ. ꯗꯦꯕꯦꯟꯗ꯭ꯔꯅ ꯉꯁꯤ ꯐꯥꯎꯕ ꯋꯥꯐꯝ ꯑꯃꯠꯇ ꯐꯣꯡꯗꯣꯛꯇꯅ ꯂꯩꯔꯤ꯫ ꯆꯍꯤ ꯑꯁꯤꯒꯤ ꯑꯦꯄ꯭ꯔꯤꯜꯒꯤ ꯇꯥꯡ 1ꯗꯒꯤ ꯃꯅꯤꯄꯨꯔꯗ ꯅꯦꯁꯅꯦꯜ ꯐꯨꯗ ꯁꯦꯀ꯭ꯌꯨꯔꯤꯇꯤ ꯑꯦꯛ 2013 ꯆꯠꯅꯕ ꯍꯧꯔꯒꯅꯤ ꯍꯥꯏꯅ ꯃꯅꯤꯄꯨꯔ ꯁꯔꯀꯥꯔꯅ ꯂꯥꯎꯊꯣꯛꯈ꯭ꯔꯕꯁꯨ, ꯑꯦꯛ ꯑꯁꯤ ꯆꯠꯅꯗ꯭ꯔꯤꯉꯩꯗ ꯄꯥꯏꯈꯠꯀꯗꯕ ꯊꯕꯛ ꯊꯧꯔꯝꯁꯤꯡꯗꯤ ꯀꯔꯤ ꯑꯃꯠꯇ ꯁꯦꯝ ꯁꯥꯕ ꯎꯗꯦ ꯍꯥꯏꯅ ꯍ꯭ꯌꯨꯃꯦꯟ ꯔꯥꯏꯠꯁ ꯏꯅꯤꯁꯤꯌꯦꯇꯤꯚ ꯏꯝꯐꯥꯜꯅ ꯈꯪꯍꯜꯂꯛꯂꯤ꯫ ꯑꯦꯄ꯭ꯔꯤꯜ 1ꯗꯒꯤ ꯑꯦꯛ ꯑꯁꯤ ꯃꯅꯤꯄꯨꯔꯗ ꯆꯠꯅꯕ ꯍꯧꯕ ꯇꯥꯔꯒꯗꯤ, ꯐꯨꯗ ꯁꯦꯀ꯭ꯌꯨꯔꯤꯇꯤ ꯑꯦꯛ 2013 ꯑꯁꯤ ꯆꯠꯅꯕ ꯍꯧꯈꯤꯕ ꯆꯍꯤ 2ꯒ ꯊꯥ 9 ꯍꯧꯈ꯭ꯔꯦ꯫ ꯑꯦꯛ ꯑꯁꯤ ꯆꯠꯅꯍꯧꯗꯕ ꯃꯥꯡꯈꯤꯕ ꯆꯍꯤ 3 ꯑꯗꯨꯒꯤ ꯀꯥꯟꯅꯕꯁꯤꯡ ꯑꯗꯨ ꯃꯤꯌꯥꯝꯗ ꯑꯃꯨꯛ ꯍꯟꯅ ꯐꯪꯗꯕꯒꯤ ꯐꯤꯕꯝꯗ ꯂꯩꯔꯦ꯫ ꯐꯨꯗ ꯁꯦꯀ꯭ꯌꯨꯔꯤꯇꯤ ꯑꯦꯛ ꯆꯠꯅꯔꯛꯄꯗ ꯃꯤꯌꯥꯝꯅ ꯍꯩꯁꯤꯡꯅ ꯂꯥꯟꯊꯦꯡꯅꯕ ꯆꯪꯏ ꯍꯥꯏꯔꯤ꯫ ꯃꯤꯌꯥꯝꯒꯤ ꯂꯨꯆꯤꯡꯕꯒꯤ ꯃꯥꯏꯈꯨꯝ ꯎꯞꯂꯒ ꯆꯥꯛꯊꯨꯡ ꯂꯧꯊꯣꯛꯂꯤꯕꯁꯤꯡꯗ ꯀꯔꯤꯁꯨ ꯇꯧꯕ ꯉꯝꯗꯦ ꯍꯥꯏꯕꯁꯤ ꯀꯥꯎꯗꯕ ꯐꯩ꯫ ꯃꯤꯈꯜ ꯃꯌꯥꯗ ꯃꯤꯌꯥꯝꯒꯤ ꯆꯥꯛꯊꯨꯡ ꯃꯠꯂꯒ ꯁꯦꯜ ꯄꯥꯏꯔꯕꯅꯤ ꯍꯥꯏꯗꯨꯅ ꯃꯤꯔꯦꯞ ꯑꯣꯏꯔꯛꯄꯁꯤꯡꯕꯨ ꯂꯩ ꯄꯔꯦꯡ ꯍꯨꯛꯄ ꯇꯣꯛꯂꯁꯤ ꯍꯥꯏꯔꯤ꯫ ꯑꯇꯦꯟꯕ ꯕ꯭ꯔꯦꯛ ꯑꯃꯇꯪ ꯂꯧꯖꯔꯤ꯫ Mangtes Coaching Center, Chingmeirong, for class 7 to 10 BOSEM. Admission open for subject Maths, Science, Social Science and English. Counseling and interactions with different selected well-known leaders on every Saturday after the coaching test. Special features: 20% fees discount for students securing 80% and above in the previous exam. Fee structure: rupees 8,000. Please contact 9612363858. Combined tutors for CBSE. Admission open for 6 months foundation course for class 9, 10, 11 and 12. 3 months vacation course CBSE class 11. Class starts from 4th April 2016. 2 months Sainik, Navodaya and Outsider during vacation course CBSE class 9, 10 and 12. Class start from 1st May 2016. Van service, separate hostel available for both boys and girls. For details, please contact Combined Tutorials Office, Sagolband Moirang Marak Machin Bus Parking, Imphal. Admission open. Bhakti Coaching Institute, BOSEM ꯑꯃꯗꯤ CBSEꯒꯤ ꯀ꯭ꯂꯥꯁ 9 ꯑꯃꯗꯤ 10ꯒꯤ ꯐꯥꯎꯟꯗꯦꯁꯟ ꯀꯣꯔꯁꯅꯤ꯫ English, Maths, Science, Social Science ꯍꯥꯏꯔꯤꯕ ꯁꯕꯖꯦꯛꯁꯤꯡꯁꯤꯗ ꯑꯦꯛꯁꯄꯤꯔꯤꯌꯦꯟꯁ ꯂꯩꯔꯕ ꯑꯣꯖꯥꯁꯤꯡ ꯑꯁꯦꯝꯅꯕ ꯇꯣꯡꯕ꯭ꯔꯝ ꯒꯨꯂꯥꯝꯆꯥꯟ, ꯂꯥꯏꯁ꯭ꯔꯝ ꯅꯟꯗꯣ, ꯁꯨꯁꯤꯜ ꯁꯔꯃꯅꯆꯤꯡꯕ ꯑꯣꯖꯥꯁꯤꯡꯅ ꯇꯥꯛꯄꯤ ꯇꯝꯕꯤꯒꯗꯧꯔꯤ꯫ ꯂꯥꯛꯂꯤꯕ ꯑꯦꯄ꯭ꯔꯤꯜꯒꯤ ꯇꯥꯔꯤꯛ 14ꯗꯒꯤ ꯁꯦꯁꯟ ꯍꯧꯖꯔꯒꯅꯤ꯫ ꯃꯇꯝ ꯑꯌꯨꯛ ꯄꯨꯡ 5ꯗꯒꯤ 7:30 ꯐꯥꯎꯕ꯫ ꯑꯐꯕ ꯃꯍꯩꯔꯣꯏ ꯄꯨꯊꯣꯛꯄꯗ ꯑꯩꯈꯣꯏꯕꯨꯁꯨ ꯁꯔꯨꯛ ꯌꯥꯍꯟꯕꯤꯌꯨ꯫ ꯚꯛꯇꯤ ꯀꯣꯆꯤꯡ ꯏꯟꯁꯇꯤꯇ꯭ꯌꯨꯠ, ꯂꯥꯏꯅꯤꯡꯊꯧ ꯑꯋꯥꯡꯕ ꯁ꯭ꯀꯨꯜ, ꯈꯨꯔꯥꯏ ꯊꯥꯡꯖꯝ ꯂꯩꯀꯥꯏ꯫ ꯑꯃꯨꯛ ꯍꯟꯅ ꯇꯔꯥꯝꯅ ꯑꯣꯛꯆꯔꯤ꯫ ꯅꯦꯄꯥꯜꯒꯤ ꯑꯔꯅꯄꯨꯔꯅ ꯁꯔꯀꯤꯠꯀꯤꯗꯃꯛ ꯀꯨꯃꯥꯔꯤ ꯋꯨꯗꯁ꯭ꯇꯣꯛ ꯁ꯭ꯀꯨꯜꯒꯤ ꯆꯤꯡꯀꯥꯔꯣꯏ ꯃꯥꯄꯟꯅ ꯁꯥꯕ ꯀꯥꯡꯕꯨ ꯑꯃ ꯉꯁꯤ MLA RK ꯑꯅꯟꯅ ꯀ꯭ꯋꯥꯀꯩꯊꯦꯜꯗꯒꯤ ꯂꯝꯊꯥꯈ꯭ꯔꯦ꯫ ꯆꯤꯡ ꯀꯥꯕꯗ ꯈ꯭ꯋꯥꯏꯗꯒꯤ ꯁꯤꯡꯅꯕ ꯑꯃꯁꯨꯡ ꯈꯨꯗꯣꯡꯊꯤꯕ ꯊꯣꯛꯄ ꯌꯥꯕꯒꯤ ꯆꯥꯡ ꯋꯥꯡꯕ ꯑꯃ ꯑꯣꯏꯔꯤꯕ ꯑꯔꯅꯄꯨꯔꯅ ꯁꯔꯀꯤꯠ ꯑꯁꯤ ꯁꯤ ꯂꯦꯚꯦꯜꯗꯒꯤ ꯃꯤꯇꯔ 5000 ꯍꯦꯟꯅ ꯋꯥꯡꯕ ꯆꯤꯡꯁꯥꯡ ꯑꯁꯤ ꯀꯨꯃꯥꯔꯤ ꯋꯨꯗꯁ꯭ꯇꯣꯛ ꯁ꯭ꯀꯨꯜ ꯃꯣꯡꯁꯥꯡꯒꯩꯅ ꯃꯔꯨꯑꯣꯏꯕ ꯊꯧꯗꯥꯡ ꯂꯧꯗꯨꯅ ꯃꯦ 3 ꯐꯥꯎꯕꯗ ꯄꯟꯗꯣꯟ ꯌꯧꯗꯨꯅ ꯏꯝꯐꯥꯜꯗ ꯍꯜꯂꯛꯅꯕ ꯄꯥꯟꯗꯝ ꯊꯝꯂꯤ ꯍꯥꯏꯔꯤ꯫ ꯐ꯭ꯂꯦꯒ ꯑꯣꯐ ꯑꯁꯤꯒ ꯃꯔꯤ ꯂꯩꯅꯅ RK ꯑꯅꯟꯅ ꯍꯥꯏꯈꯤꯕꯗ, ꯂꯝꯗꯝ ꯑꯁꯤꯒꯤ ꯆꯤꯡꯀꯥꯔꯣꯏ ꯀꯌꯥꯅ ꯃꯅꯤꯄꯨꯔꯕꯨ ꯃꯥꯂꯦꯝꯗ ꯇꯧꯕ ꯉꯝꯕ ꯑꯃꯁꯨꯡ ꯈꯥꯡꯕ ꯀꯟꯕꯒꯤ ꯈꯨꯗꯝ ꯎꯠꯂꯤ꯫ ꯉꯁꯤ ꯆꯠꯂꯤꯕ ꯑꯁꯤ ꯌꯥꯝꯅ ꯆꯥꯎꯅ ꯁꯤꯡꯅꯕ ꯑꯃ ꯃꯥꯡꯗ ꯊꯝꯗꯨꯅ ꯆꯪꯁꯤꯟꯕꯅꯤ ꯑꯃꯗꯤ ꯃꯥꯏ ꯄꯥꯛꯅ ꯍꯜꯂꯛꯄꯗ ꯃꯤꯌꯥꯝꯅ ꯇꯔꯥꯝꯅ ꯑꯣꯛꯅꯕ ꯉꯥꯏꯗꯨꯅ ꯂꯩꯔꯤ ꯍꯥꯏꯈꯤ꯫ ꯁꯤ ꯀꯨꯃꯥꯔꯤ ꯋꯨꯗꯁ꯭ꯇꯣꯛꯀꯤ ꯑꯩꯈꯣꯏꯒꯤ ꯁ꯭ꯀꯨꯜꯁꯤꯡ ꯁꯤ ꯇꯧꯕ ꯐꯪꯕ ꯍꯥꯏꯕꯁꯦ, it's A privilege. ꯑꯩꯈꯣꯏ ꯈꯨꯗꯤꯡꯃꯛꯁꯦ ꯄ꯭ꯔꯤꯚꯤꯂꯦꯖꯅꯤ꯫ ꯑꯩꯈꯣꯏ ꯁ꯭ꯀꯨꯜꯁꯤꯗ ꯅꯠꯇꯦ, ꯑꯩꯈꯣꯏ ꯀꯦꯟꯗ꯭ꯔꯗ ꯅꯠꯇꯦ, ꯃꯅꯤꯄꯨꯔꯗ ꯅꯠꯇꯦ, ꯏꯟꯗꯤꯌꯥꯒꯤ ꯅꯠꯇꯦ, ꯑꯦꯟꯇꯥꯌꯔ ꯁꯤꯒꯤ ꯁ꯭ꯄꯣꯔꯠꯁꯀꯤ ꯑꯦꯗꯚꯦꯟꯆꯔꯤꯖꯝ ꯇꯧꯔꯤꯕ, ꯇ꯭ꯔꯦꯀꯤꯡ ꯇꯧꯔꯤꯕ, ꯀ꯭ꯂꯥꯏꯝꯕꯔꯁꯤꯡꯗ ꯂꯩꯔꯤꯕ ꯃꯌꯥꯝ, ꯑꯦꯗꯚꯦꯟꯆꯔ ꯁ꯭ꯄꯣꯔꯠꯁ ꯇꯧꯔꯤꯕ ꯃꯌꯥꯝꯁꯤꯡꯁꯤꯗ ꯃꯁꯤ ꯑꯩꯈꯣꯏ ꯁꯛꯁꯦꯁꯅ ꯑꯩꯈꯣꯏ ꯃꯌꯥꯝꯒꯤ ꯑꯣꯏꯅ ꯒ꯭ꯂꯣꯕꯦꯜ ꯀꯩꯅꯣ ꯑꯃ, ꯑꯩꯈꯣꯏ ꯄ꯭ꯔꯥꯏꯗ ꯑꯃ ꯄꯨꯔꯛꯀꯅꯦꯅ ꯑꯩꯅ ꯊꯥꯖꯖꯩ꯫ These are the backdrops. ꯁꯤ ꯃꯌꯥꯝꯁꯤꯅ ꯕꯦꯛꯒ꯭ꯔꯥꯎꯟꯅꯤ꯫ ꯑꯗꯨꯒ ꯑꯩꯈꯣꯏꯗ ꯂꯩꯖꯕ ꯍꯥꯏꯇꯥꯔꯦ, ꯑꯩꯈꯣꯏꯗ ꯅꯦꯁꯅꯦꯜ ꯀꯦꯔꯦꯛꯇꯔ ꯑꯃ ꯌꯥꯝ ꯁ꯭ꯇ꯭ꯔꯣꯡ ꯑꯣꯏꯖꯕꯁꯦ, ꯁꯤꯅ ꯃꯔꯝ ꯑꯣꯏꯔꯒ ꯑꯩꯈꯣꯏꯅ ꯑꯦꯅꯤ ꯆꯦꯂꯦꯟꯖꯦꯁ ꯐꯦꯁ ꯇꯧꯕ ꯀꯥꯟꯗ ꯑꯩꯈꯣꯏꯅ ꯃꯥꯏ ꯄꯥꯛꯀꯅꯤ꯫ ꯉꯁꯤ ꯑꯌꯨꯛ ꯄꯨꯡ 8 ꯔꯣꯝ ꯇꯥꯕ ꯃꯇꯝꯗ ꯆꯨꯔꯥꯆꯥꯟꯄꯨꯔꯒꯤ ꯅ꯭ꯌꯨ ꯂꯝꯀꯥꯗ ꯂꯩꯕ ꯗꯤ.ꯀꯦ. ꯃꯥꯡ ꯀꯧꯕ ꯃꯤꯑꯣꯏ ꯑꯃꯒꯤ ꯃꯌꯨꯝꯗ ꯈꯥꯝꯗꯨꯅ ꯂꯩꯕ ꯇꯥꯇꯥ ꯁꯐꯥꯔꯤ ꯑꯃꯒꯤ ꯃꯈꯥꯗ ꯆꯥꯏꯅꯤꯁ ꯍꯦꯟ ꯒ꯭ꯔꯦꯅꯦꯗ ꯑꯃ ꯂꯩꯔꯝꯂꯦ꯫ ꯄꯨꯂꯤꯁꯅ ꯕꯣꯝ ꯑꯗꯨ ꯑꯁꯣꯏ ꯑꯉꯥꯝ ꯌꯥꯎꯗꯅ ꯂꯧꯈꯠꯈ꯭ꯔꯦ꯫ ꯊꯧꯑꯣꯡ ꯑꯗꯨꯕꯨ ꯂꯝꯗꯝ ꯑꯗꯣꯝꯒꯤ ꯃꯤꯌꯥꯝꯅ ꯅꯨꯡꯉꯥꯏꯇꯕ ꯐꯣꯡꯗꯣꯔꯛꯂꯤ꯫ ꯃꯥꯔꯆꯀꯤ ꯇꯥꯡ 31ꯒꯤ ꯅꯨꯃꯤꯗꯥꯡꯗ ꯆꯨꯔꯥꯆꯥꯟꯄꯨꯔ ꯈꯨꯃꯨꯖꯥꯝꯕ ꯂꯩꯀꯥꯏꯗ ꯂꯩꯕ ꯍꯦꯃꯥ ꯃꯣꯃꯣꯆꯥ ꯑꯃꯗꯤ ꯅꯤꯡꯊꯧꯖꯝ ꯑꯕꯨꯡꯒꯤ ꯃꯌꯨꯝꯗ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯜꯂꯝꯕꯒꯤ ꯊꯧꯗꯣꯛꯄꯨ ꯌꯥꯅꯤꯡꯗꯕ ꯐꯣꯡꯗꯣꯛꯇꯨꯅ ꯉꯁꯤ ꯋꯥꯀꯠ ꯃꯤꯐꯝ ꯆꯠꯊꯈ꯭ꯔꯦ꯫ ꯈꯨꯃꯨꯖꯥꯝꯕ ꯃꯩꯇꯩ ꯂꯩꯀꯥꯏꯗ ꯆꯠꯊꯈꯤꯕ ꯋꯥꯀꯠ ꯃꯤꯐꯝ ꯑꯗꯨꯗ ꯆꯨꯔꯥꯆꯥꯟꯄꯨꯔ ꯗꯤꯁꯇ꯭ꯔꯤꯛ ꯍꯦꯗꯀ꯭ꯋꯥꯔꯇꯔꯗ ꯈꯨꯟꯗꯥꯕ ꯇꯣꯉꯥꯟ ꯇꯣꯉꯥꯟꯕ ꯃꯩꯇꯩ ꯈꯨꯜꯒꯤ ꯃꯤꯍꯨꯠꯁꯤꯡꯁꯨ ꯁꯔꯨꯛ ꯌꯥꯈꯤ꯫ ꯌꯨꯝꯂꯛꯇ ꯕꯣꯝ ꯂꯪꯁꯤꯜꯂꯝꯕ ꯌꯥꯅꯤꯡꯗꯦ, ꯕꯣꯝ ꯂꯪꯁꯤꯟꯕꯗ ꯆꯦꯟꯅꯕ ꯃꯤꯑꯣꯏꯁꯤꯡ ꯈꯨꯗꯛꯇ ꯆꯩꯔꯥꯛ ꯄꯤꯌꯨ, ꯑꯩꯈꯣꯏ ꯁꯥꯟꯇꯤ ꯄꯥꯝꯃꯤ ꯑꯃꯗꯤ ꯁꯥꯟꯇꯤ ꯑꯣꯏꯅ ꯂꯩꯍꯟꯕꯤꯌꯨ ꯍꯥꯏꯕꯅꯆꯤꯡꯕ ꯇꯣꯉꯥꯟ ꯇꯣꯉꯥꯟꯕ ꯄ꯭ꯂꯦꯀꯥꯔꯗꯁꯤꯡ ꯁꯤꯖꯤꯟꯅꯈꯤ꯫ ꯆꯨꯔꯥꯆꯥꯟꯄꯨꯔꯗ ꯈꯨꯟꯗꯥꯕ ꯇꯣꯉꯥꯟ ꯇꯣꯉꯥꯟꯕ ꯂꯨꯞꯁꯤꯡꯅ ꯁꯤꯟꯗꯨꯅ ꯄꯥꯡꯊꯣꯛꯈꯤꯕ ꯋꯥꯀꯠ ꯃꯤꯐꯝ ꯑꯗꯨꯒ ꯃꯔꯤ ꯂꯩꯅꯅ ꯏꯃꯥ ꯂꯩꯃꯔꯦꯜ ꯑꯄꯨꯟꯕ ꯂꯨꯞ ꯆꯨꯔꯥꯆꯥꯟꯄꯨꯔꯒꯤ ꯄ꯭ꯔꯁꯤꯗꯦꯟꯠ ꯑꯉꯣꯝ ꯅꯣꯌꯣꯅꯤꯅ ꯆꯍꯤ ꯀꯌꯥꯒꯤ ꯃꯃꯥꯡꯗꯒꯤ ꯍꯧꯅ ꯆꯨꯔꯥꯆꯥꯟꯄꯨꯔꯗ ꯃꯩꯇꯩꯁꯤꯡ ꯁꯥꯟꯇꯤ ꯑꯣꯏꯅ ꯈꯨꯟꯗꯥ ꯂꯩꯇꯥꯗꯨꯅ ꯂꯥꯛꯄꯅꯤ꯫ ꯍꯟꯗꯛ ꯆꯠꯊꯔꯛꯂꯤꯕ ꯊꯧꯑꯣꯡ ꯑꯁꯤ ꯀꯅꯥꯅ ꯆꯠꯊꯔꯛꯄꯅꯣ ꯍꯥꯏꯕ ꯃꯔꯤ ꯂꯩꯅꯕꯁꯤꯡꯅ ꯊꯤꯗꯣꯛꯄꯤꯌꯨ, ꯆꯦꯟꯅꯕ ꯃꯤꯑꯣꯏꯁꯤꯡ ꯆꯩꯔꯥꯛ ꯄꯤꯌꯨ ꯍꯥꯏꯕꯅꯆꯤꯡꯕ ꯋꯥꯐꯝ ꯀꯌꯥ ꯐꯣꯡꯗꯣꯔꯛꯈꯤ꯫ ꯑꯩꯈꯣꯏꯒꯤ ꯃꯤꯔꯛꯇ ꯕꯣꯝ ꯂꯪꯁꯤꯟꯕ, ꯑꯗꯒꯤ ꯌꯨꯝꯂꯛꯇ ꯂꯪꯁꯤꯟꯕ, ꯁꯥꯟꯇꯤ ꯑꯣꯏꯅ ꯍꯤꯡꯖꯔꯝꯕ ꯑꯩꯈꯣꯏꯁꯤꯕꯨ, ꯍꯥꯏꯕꯗꯤ ꯀꯔꯤ, ꯑꯀꯤ ꯑꯈꯪ ꯂꯩꯍꯟꯕ, ꯇꯪꯗꯨ ꯂꯩꯇꯥꯍꯟꯗꯕ, ꯁꯤꯒꯤꯗꯃꯛꯇ ꯇꯧꯍꯟꯕꯤꯒꯅꯨ ꯍꯥꯏꯗꯅ ꯑꯩꯈꯣꯏꯅ ꯙꯔꯅꯥ ꯑꯁꯤ ꯐꯝꯖꯕꯅꯤ꯫ ꯕꯣꯝ ꯄꯣꯈꯥꯏꯕꯁꯤ ꯑꯩꯈꯣꯏ ꯑꯃꯨꯛꯇꯁꯨ, ꯍꯥꯏꯕꯗꯤ ꯃꯃꯥꯡꯗꯁꯨ ꯑꯃꯨꯛꯇ ꯊꯣꯛꯈꯤꯗ꯭ꯔꯤ꯫ ꯕꯣꯝ ꯄꯣꯈꯥꯏꯍꯜꯂꯤꯕꯁꯤ ꯀꯔꯤ ꯃꯔꯝꯒꯤꯅꯣ ꯍꯥꯏꯕꯗꯨ ꯀꯩꯅꯣ ꯁꯦꯡꯗꯣꯛꯄꯤꯔꯛꯑꯣ ꯍꯥꯏꯕꯁꯨ ꯑꯩꯈꯣꯏ ꯑꯗꯨꯒꯤ ꯋꯥꯀꯠ ꯃꯤꯐꯝꯅꯤ꯫ ꯑꯗꯨꯒ ꯒꯣꯔꯃꯦꯟꯅꯁꯨ ꯍꯥꯏꯔꯤꯕ ꯕꯣꯝ ꯄꯣꯈꯥꯏꯔꯤꯕ ꯀꯩꯗꯧꯔꯤꯕ ꯁꯤꯒꯤ ꯃꯇꯥꯡꯗ ꯑꯀꯟꯕ ꯃꯤꯠꯌꯦꯡ ꯌꯦꯡꯕꯤꯗꯨꯅ ꯑꯩꯈꯣꯏꯕꯨ ꯇꯪꯗꯨ ꯂꯩꯇꯥꯅ ꯁꯥꯟꯇꯤ ꯂꯩꯅ ꯍꯤꯡꯍꯟꯕꯤꯌꯨ ꯍꯥꯏꯕꯒꯤꯅꯤ꯫ ꯋꯥꯀꯠ ꯃꯤꯐꯝ ꯑꯗꯨꯒ ꯃꯔꯤ ꯂꯩꯅꯅ ꯃꯩꯇꯩ ꯁꯣꯁꯥꯏꯇꯤ ꯆꯨꯔꯥꯆꯥꯟꯄꯨꯔꯒꯤ ꯖꯦꯅꯔꯦꯜ ꯁꯦꯀ꯭ꯔꯦꯇꯔꯤ R.K. ꯏꯅꯥꯎꯅ ꯆꯤꯡꯒꯤ ꯂꯝ ꯑꯣꯏꯔꯕꯁꯨ ꯆꯨꯔꯥꯆꯥꯟꯄꯨꯔꯗ ꯃꯩꯇꯩꯁꯤꯡ ꯁꯥꯟꯇꯤ ꯑꯣꯏꯅ ꯈꯨꯟꯗꯥꯗꯨꯅ ꯂꯥꯛꯄꯅꯤ꯫ ꯍꯟꯗꯛ ꯆꯠꯊꯔꯛꯂꯤꯕ ꯊꯧꯑꯣꯡ ꯑꯁꯤꯅ ꯃꯐꯝ ꯑꯁꯤꯗ ꯂꯩꯕꯗ ꯑꯀꯤꯕ ꯐꯥꯎꯍꯜꯂꯦ꯫ ꯆꯨꯔꯥꯆꯥꯟꯄꯨꯔꯗ ꯈꯨꯟꯗꯥꯔꯤꯕ ꯃꯩꯇꯩꯁꯤꯡ ꯄꯨꯂꯤꯁ ꯑꯃꯗꯤ ꯃꯅꯤꯄꯨꯔ ꯒꯚꯔꯟꯃꯦꯟꯠꯅ ꯉꯥꯛ ꯁꯦꯟꯕꯒꯤ ꯊꯕꯛ ꯄꯥꯏꯈꯠꯀꯗꯕꯅꯤ, ꯅꯠꯇ꯭ꯔꯕꯗꯤ ꯊꯧꯗꯣꯛ ꯑꯁꯤꯅ ꯃꯩꯔꯤꯛꯄꯤꯗꯒꯤ ꯃꯩꯖꯥꯎꯕꯤ ꯑꯣꯜꯂꯛꯄ ꯌꯥꯏ ꯍꯥꯏꯈꯤ꯫ ꯆꯨꯔꯆꯥꯟꯄꯨꯔꯗ ꯃꯩꯇꯩ ꯀꯝꯃꯨꯅꯤꯇꯤꯁꯦ ꯉꯁꯤ ꯐꯥꯎꯕꯗ ꯑꯁꯨꯛ ꯁꯥꯡꯅ ꯁꯥꯟꯇꯤ ꯑꯣꯏꯅ ꯇꯪꯗꯨ ꯂꯩꯇꯥꯅ ꯍꯤꯡꯖꯔꯛꯄ ꯑꯩꯈꯣꯏꯒꯤ ꯀꯝꯃꯨꯅꯤꯇꯤꯁꯦ ꯀꯅꯥꯒꯨꯝꯕꯁꯤꯡꯅ ꯑꯇꯣꯞ ꯑꯇꯣꯞꯄ ꯁꯥꯏꯠꯇꯒꯤ ꯌꯦꯡꯊꯤꯕꯤꯕ ꯌꯥꯎꯕꯤꯕ꯭ꯔꯥ? ꯂꯩꯔꯒꯗꯤ ꯐꯣꯡꯅ ꯍꯥꯏꯕꯤꯌꯨ꯫ ꯃꯩꯇꯩ ꯀꯝꯃꯨꯅꯤꯇꯤꯗ ꯑꯩꯈꯣꯏ ꯐꯣꯡꯅ ꯆꯣꯡꯊꯣꯛꯆꯔꯒ ꯑꯁꯣꯏꯕ ꯌꯥꯎꯔꯒꯁꯨ ꯑꯩꯈꯣꯏꯒꯤ ꯑꯔꯥꯟꯕꯁꯤ ꯂꯩꯔꯦ, ꯑꯩꯈꯣꯏꯒꯤ ꯑꯔꯥꯟꯕꯗꯣ ꯃꯈꯣꯏꯗ ꯍꯥꯏꯖꯔꯒ ꯑꯩꯈꯣꯏꯒꯤ ꯂꯥꯟꯈꯤꯕꯗꯣ ꯑꯩꯈꯣꯏ ꯆꯨꯝꯊꯣꯛꯆꯒꯦ꯫ ꯑꯗꯨꯒꯨꯝꯕ ꯇꯥꯟꯖꯥ ꯄꯤꯗꯅ ꯑꯔꯣꯟꯕꯗꯒꯤ ꯂꯣꯟꯖꯥ ꯂꯣꯟꯊꯨꯝ ꯇꯧꯗꯨꯅ ꯃꯤꯑꯣꯏꯕꯕꯨ ꯇꯦꯝꯁꯤꯡꯅꯔꯛꯄ ꯑꯁꯤꯗꯤ ꯃꯩꯇꯩ ꯁꯣꯁꯥꯏꯇꯤꯒꯤ ꯁꯥꯏꯠꯇꯒꯤ ꯖꯦꯅꯔꯦꯜ ꯁꯦꯀ꯭ꯔꯦꯇꯔꯤ ꯑꯃ ꯑꯣꯏꯅ ꯊꯝꯖꯅꯤꯡꯂꯤꯕꯗꯤ, ꯍꯧꯖꯤꯛ ꯍꯧꯖꯤꯛ ꯊꯦꯡꯅꯔꯤꯕ ꯂꯔꯥꯏꯁꯤꯗ ꯃꯅꯤꯄꯨꯔ ꯒꯣꯔꯃꯦꯟꯁꯨ ꯇꯨꯃꯤꯟꯅ ꯂꯩꯕꯤꯒꯅꯨ, ꯄꯨꯂꯤꯁꯀꯤ ꯁꯥꯏꯠꯇꯁꯨ ꯇꯨꯃꯤꯟ ꯂꯩꯕꯤꯒꯅꯨ, ꯈꯨꯗꯛꯇ ꯐꯥꯔꯒ ꯃꯔꯥꯜ ꯂꯩꯕꯁꯤꯡꯗꯣ ꯗꯟꯗꯤ ꯄꯤꯕꯤꯌꯨ ꯍꯥꯏꯕꯁꯤꯅꯤ ꯑꯩꯈꯣꯏꯒꯤ ꯁꯥꯏꯠꯇꯒꯤ ꯊꯝꯖꯅꯤꯡꯂꯤꯕꯁꯤ꯫ ꯃꯅꯤꯄꯨꯔ ꯌꯨꯅꯤꯚꯔꯁꯤꯇꯤꯒꯤ ꯑꯣꯊꯣꯔꯤꯇꯤꯁꯤꯡꯅ ꯑꯔꯥꯟꯕ ꯀꯌꯥ ꯃꯅꯤꯡ ꯇꯧꯅ ꯆꯠꯊꯔꯦ ꯍꯥꯏꯅ ꯃꯔꯤ ꯂꯩꯅꯕ ꯑꯣꯊꯣꯔꯤꯇꯤꯁꯤꯡꯒꯤ ꯃꯐꯝꯗ ꯋꯥꯀꯠꯈꯤꯕ ꯀꯌꯥ ꯂꯩꯈ꯭ꯔꯦ꯫ ꯋꯥꯊꯣꯛꯁꯤꯡ ꯑꯁꯤꯒꯤ ꯋꯥꯔꯣꯏꯁꯤꯟ ꯑꯃ ꯂꯩꯇ꯭ꯔꯤꯕ ꯐꯥꯎꯕ ꯃꯅꯤꯄꯨꯔ ꯌꯨꯅꯤꯚꯔꯁꯤꯇꯤꯅ ꯃꯈꯜ ꯑꯃꯠꯇꯒꯤ ꯔꯤꯀ꯭ꯔꯨꯠꯃꯦꯟꯠꯀꯤ ꯊꯕꯛ ꯊꯧꯔꯝꯁꯤꯡ ꯄꯥꯏꯈꯠꯇꯅꯕ ꯋꯥꯐꯝ ꯃꯦꯗꯤꯌꯥ ꯑꯃꯗꯤ ꯑꯣꯊꯣꯔꯤꯇꯤꯁꯤꯡꯒꯤ ꯃꯐꯝꯗ ꯈꯪꯍꯟꯈꯤꯕ ꯂꯩꯈ꯭ꯔꯕꯁꯨ, ꯑꯦꯁꯤꯁꯇꯦꯟꯠ ꯔꯦꯖꯤꯁꯇ꯭ꯔꯥꯔꯒꯤ ꯄꯣꯁꯠ ꯃꯔꯤ ꯂꯧꯅꯕꯒꯤꯗꯃꯛ ꯔꯤꯇꯟ ꯇꯦꯁꯠ ꯑꯦꯛꯖꯥꯃꯤꯅꯦꯁꯟ ꯑꯦꯄ꯭ꯔꯤꯜꯒꯤ ꯇꯥꯡ 3ꯗ ꯄꯥꯡꯊꯣꯛꯀꯅꯤ ꯍꯥꯏꯔꯛꯂꯤꯕ ꯑꯁꯤ ꯑꯆꯥꯛꯄ ꯃꯩꯗ ꯘꯤ ꯍꯩꯖꯤꯟꯕꯒꯤ ꯊꯧꯑꯣꯡꯅꯤ ꯍꯥꯏꯅ ꯗꯦꯁꯥꯝꯅ ꯈꯪꯍꯜꯂꯛꯂꯤ꯫ ꯔꯤꯇꯟ ꯇꯦꯁꯠ ꯑꯦꯛꯖꯥꯝ ꯑꯁꯤ ꯈꯨꯗꯛꯇ ꯌꯩꯊꯣꯛꯀꯗꯕꯅꯤ ꯍꯥꯏꯔꯤ꯫ ꯑꯇꯦꯟꯕ ꯕ꯭ꯔꯦꯛ ꯑꯃꯒ ꯑꯃꯨꯛ ꯂꯧꯖꯔꯤ꯫ ꯃꯅꯤꯄꯨꯔꯒꯤ ꯑꯍꯥꯟꯕ ꯕ꯭ꯌꯨꯇꯤꯐꯤꯀꯦꯁꯟ ꯁꯦꯟꯇꯔ꯫ ꯃꯐꯝꯁꯤꯗ ꯃꯥꯏꯍꯤꯡ, ꯎꯔꯤꯡ, ꯎꯟꯁꯥ ꯈꯨꯏꯕ, ꯑꯔꯤꯕ ꯗꯥꯛꯐꯝ ꯐꯍꯟꯕ ꯉꯝꯃꯤ꯫ ꯇꯦꯇꯨ, ꯃꯣꯜ, ꯐ꯭ꯔꯦꯀꯜꯅꯆꯤꯡꯕꯁꯨ ꯂꯧꯊꯣꯛꯄ ꯌꯥꯏ꯫ ꯍꯛꯆꯥꯡꯒꯤ ꯑꯍꯦꯟꯕ ꯐꯦꯠ, ꯄꯥꯝꯗꯕ ꯕꯣꯗꯤꯒꯤ ꯍꯦꯌꯔ ꯂꯧꯊꯣꯛꯄ ꯌꯥꯏ꯫ ꯉꯁꯤꯃꯛ ꯎꯅꯕꯤꯌꯨ, doctor Madhubala, laser beauty clinic, MG avenue, Imphal. ꯑꯁꯤꯒꯨꯝꯕ ꯑꯋꯥꯕꯁꯤꯡ ꯑꯁꯤ ꯃꯥꯌꯣꯛꯅꯕ ꯊꯣꯛꯂꯕ, ꯃꯔꯣꯏ ꯃꯔꯥꯡ ꯌꯥꯝꯅ ꯌꯥꯎꯕ ꯆꯤꯟꯖꯥꯛ ꯆꯥꯕ, ꯃꯄꯥꯜꯗ ꯇꯣꯏꯅ ꯆꯥꯕ, ꯂꯤꯚꯔꯗ ꯑꯀꯥꯏꯕ ꯂꯥꯛꯂꯕ ꯅꯠꯇ꯭ꯔꯒ ꯂꯤꯚꯔꯒꯤ ꯃꯄꯥꯡꯒꯜ ꯁꯣꯟꯊꯔꯛꯄ ꯇꯥꯔꯕꯁꯨ ꯀꯔꯤꯁꯨ ꯋꯥꯅꯤꯡꯉꯥꯏ ꯂꯩꯇ꯭ꯔꯦ꯫ ꯂꯤꯞꯁꯥꯐ ꯁꯤꯔꯞ ꯁꯤꯖꯤꯟꯅꯕꯤꯌꯨ꯫ ꯑꯗꯣꯝꯒꯤ ꯑꯋꯥꯕ ꯄꯨꯝꯅꯃꯛ ꯀꯣꯛꯅꯕꯒꯤ ꯄꯥꯝꯕꯩꯅꯤ꯫ ꯗꯥꯏꯕꯦꯇꯤꯛꯅ ꯅꯥꯔꯕ ꯑꯅꯥꯕꯁꯤꯡꯅꯁꯨ ꯁꯤꯖꯤꯟꯅꯕ ꯌꯥꯔꯕ ꯂꯤꯞꯁꯥꯐ ꯀꯦꯞꯁꯨꯜꯁꯨ ꯐꯪꯕꯤꯒꯅꯤ꯫ ꯂꯤꯞꯁꯥꯐ ꯁꯤꯔꯞ ꯑꯃꯗꯤ ꯂꯤꯞꯁꯥꯐ ꯀꯦꯞꯁꯨꯜ꯫ ꯅꯥꯔꯒ ꯂꯥꯌꯦꯡꯕꯕꯨꯗꯤ ꯅꯥꯗ꯭ꯔꯤꯉꯩꯗ ꯆꯦꯛꯁꯤꯜꯍꯧꯕꯅ ꯍꯦꯟꯅ ꯐꯩ꯫ Delta Tutorials for CBSE, Kwakeithel Airport Road, opposite Oil Pump. Admission open. Foundation course, class 9, 10 and 12 science, starting from 1st April. Vacation course for Navodaya and others for class 11 science from 4th April 2016. Time 10 a.m. to 7 p.m. For details, please visit Delta Tutorials, Kwakeithel Airport Road, opposite Oil Pump. ꯑꯃꯨꯛꯀ ꯍꯟꯅ ꯇꯔꯥꯝꯅ ꯑꯣꯛꯆꯔꯤ꯫ ꯉꯔꯥꯡ ꯅꯨꯃꯤꯗꯥꯡ ꯄꯨꯡ 7ꯀ ꯃꯤꯅꯤꯠ 20 ꯂꯣꯝ ꯇꯥꯕꯗ ꯔꯤꯝꯁ ꯀꯦꯝꯄꯁꯇ ꯂꯩꯕ ꯃꯦꯗꯤꯀꯦꯜ ꯁꯨꯄꯔꯤꯟꯇꯦꯟꯗꯦꯟꯠ ꯃꯩꯁꯅꯥꯝ ꯑꯃꯨꯕ ꯁꯤꯡꯒꯤ ꯀ꯭ꯋꯥꯇꯔꯗ ꯃꯁꯛ ꯈꯪꯗꯕꯁꯤꯡꯅ ꯕꯣꯝ ꯂꯪꯁꯤꯟꯗꯨꯅ ꯄꯣꯈꯥꯏꯍꯟꯈꯤꯕ ꯊꯧꯗꯣꯛꯄꯨ ꯌꯥꯅꯤꯡꯗꯕ ꯐꯣꯡꯗꯣꯛꯇꯨꯅ ꯉꯁꯤ ꯔꯤꯝꯁꯀꯤ ꯒꯦꯠꯇ ꯅꯨꯄꯤ ꯀꯌꯥꯅ ꯋꯥꯀꯠ ꯃꯤꯐꯝ ꯆꯠꯊꯈ꯭ꯔꯦ꯫ ꯂꯥꯏꯖꯤꯡ ꯅꯤꯡꯊꯧ ꯃꯩꯔꯥ ꯂꯨꯞꯅ ꯁꯤꯟꯗꯨꯅ ꯆꯠꯊꯈꯤꯕ ꯋꯥꯀꯠ ꯃꯤꯐꯝ ꯑꯗꯨꯗ ꯕꯣꯝꯅ ꯁꯣꯂꯨꯁꯟ ꯄꯨꯔꯛꯂꯣꯏ, ꯕꯣꯝꯒꯤ ꯀꯜꯆꯔ ꯌꯥꯅꯤꯡꯗꯦ, ꯍꯣꯁꯄꯤꯇꯥꯜꯗ ꯑꯀꯤ ꯑꯈꯪ ꯊꯣꯛꯍꯟꯕꯤꯒꯅꯨ ꯍꯥꯏꯕꯅꯆꯤꯡꯕ ꯋꯥꯍꯩ ꯀꯌꯥ ꯄ꯭ꯂꯦꯀꯥꯔꯗꯁꯤꯡꯗ ꯏꯈꯤ꯫ ꯁꯔꯨꯛ ꯌꯥꯈꯤꯕꯤ ꯅꯨꯄꯤ ꯑꯃꯅ ꯐꯣꯡꯗꯣꯔꯛꯄꯗ, ꯑꯊꯨꯕ ꯃꯇꯝꯗ ꯕꯣꯝ ꯄꯣꯈꯥꯏꯍꯟꯈꯤꯕꯒꯤ ꯃꯔꯝ ꯀꯔꯤꯒꯤꯅꯣ, ꯀꯅꯥꯅ ꯆꯠꯊꯈꯤꯕꯅꯣ ꯍꯥꯏꯕꯗꯨ ꯁꯦꯡꯗꯣꯛꯄꯤꯌꯨ ꯍꯥꯏꯈꯤ꯫ ꯃꯔꯝ ꯆꯥꯗꯅ ꯔꯤꯝꯁꯀꯤ ꯁꯨꯄꯔꯤꯟꯇꯦꯟꯗꯦꯟꯠ ꯗꯣꯛꯇꯔ ꯑꯦꯝ ꯑꯃꯨꯕꯒꯤ ꯀ꯭ꯋꯥꯇꯔꯗ ꯃꯔꯝ ꯆꯥꯗꯅ ꯕꯣꯝ ꯂꯪꯁꯤꯟꯕꯤꯔꯝꯕ ꯍꯥꯏꯕꯁꯦ ꯑꯩꯈꯣꯏꯁꯨ ꯊꯃꯣꯏ ꯁꯣꯛꯅ ꯅꯨꯡꯉꯥꯏꯇꯕ ꯐꯥꯎꯖꯩ꯫ ꯑꯗꯨ ꯀꯅꯥꯅ, ꯀꯔꯝꯕ ꯁꯪꯁꯊꯥꯅ, ꯀꯔꯤ ꯃꯔꯝꯒꯤꯗꯃꯛꯇ ꯂꯪꯁꯤꯟꯕꯤꯔꯝꯃꯤꯅꯣ ꯍꯥꯏꯕꯗꯣ ꯃꯔꯤ ꯃꯈꯣꯡ ꯆꯨꯝꯅ ꯁꯦꯡꯗꯣꯛꯄꯤꯔꯛꯑꯣ ꯍꯥꯏꯅ ꯑꯩꯈꯣꯏꯁꯨ ꯍꯥꯏꯖꯅꯤꯡꯉꯤ꯫ ꯇ꯭ꯔꯥꯟꯁꯄꯣꯔꯠ ꯗꯤꯄꯥꯔꯠꯃꯦꯟꯠꯅ ꯇ꯭ꯔꯥꯐꯤꯛ ꯄꯨꯂꯤꯁꯀꯤ ꯃꯇꯦꯡꯒ ꯂꯣꯏꯅꯅ ꯆꯠꯊꯔꯛꯄ ꯗ꯭ꯔꯥꯏꯚꯇ ꯃꯥꯔꯆ ꯊꯥꯗꯒꯤꯅ ꯑꯦꯄ꯭ꯔꯤꯜꯒꯤ ꯇꯥꯡ 2 ꯐꯥꯎꯕꯗ ꯅꯤꯌꯣꯝ ꯂꯥꯟꯅ ꯒꯥꯔꯤ ꯊꯧꯕ, ꯄꯥꯔꯀꯤꯡ ꯇꯧꯕ, ꯄꯣꯠ ꯍꯦꯟꯅ ꯍꯥꯞꯆꯤꯟꯕꯅꯆꯤꯡꯕ ꯀꯌꯥꯗꯒꯤ ꯐꯥꯏꯟ ꯑꯣꯏꯅ ꯂꯨꯄꯥ 50,000 ꯈꯣꯝꯒꯠꯇꯨꯅ ꯔꯦꯚꯤꯅ꯭ꯌꯨ ꯀꯥꯍꯟꯕ ꯉꯝꯂꯦ ꯍꯥꯏꯅ ꯇ꯭ꯔꯥꯟꯁꯄꯣꯔꯠ ꯗꯤꯄꯥꯔꯠꯃꯦꯟꯠꯀꯤ ꯏꯟꯁꯄꯦꯛꯇꯔ ꯇꯤ.ꯑꯦꯁ. ꯗꯤꯅꯆꯟꯗ꯭ꯔꯅ ꯄꯥꯎꯃꯤꯁꯤꯡꯗ ꯐꯣꯡꯗꯣꯛꯈ꯭ꯔꯦ꯫ ꯉꯁꯤ ꯑꯦꯝ.ꯑꯦꯁ.ꯑꯥꯔ.ꯇꯤ.ꯁꯤꯒꯤ ꯀꯝꯄ꯭ꯂꯦꯛꯁꯇ ꯄꯥꯡꯊꯣꯛꯄ ꯄꯥꯎꯃꯤꯁꯤꯡꯒ ꯎꯅꯕꯗ ꯃꯍꯥꯛꯅ ꯃꯈꯥ ꯇꯥꯅ ꯍꯥꯏꯈꯤꯕꯗ, ꯆꯠꯊꯔꯤꯕ ꯗ꯭ꯔꯥꯏꯚ ꯑꯁꯤ ꯏꯝꯐꯥꯜ ꯁꯤꯇꯤ ꯃꯅꯨꯡꯗ ꯇ꯭ꯔꯥꯐꯤꯛꯀꯤ ꯑꯣꯏꯕ ꯆꯞ ꯆꯥꯕ ꯐꯤꯕꯝ ꯑꯃ ꯂꯥꯛꯇ꯭ꯔꯤꯕ ꯐꯥꯎꯕ ꯃꯈꯥ ꯇꯥꯈꯤꯒꯅꯤ꯫ ꯃꯁꯤꯗ ꯃꯤꯌꯥꯝꯅ ꯃꯇꯦꯡ ꯄꯥꯡꯕꯤꯌꯨ ꯍꯥꯏꯈꯤ꯫ ꯑꯦꯄ꯭ꯔꯤꯜꯒꯤ ꯇꯥꯡ 2ꯁꯤꯗ ꯆꯠꯊꯔꯛꯄ ꯗ꯭ꯔꯥꯏꯚꯇ ꯉꯁꯤ ꯑꯩꯈꯣꯏꯅ ꯐꯥꯒꯠꯆꯔꯤꯕ ꯉꯁꯥꯏꯒꯤ ꯃꯣꯔꯦꯗ ꯃꯔꯨꯑꯣꯏꯅ ꯗꯤ.ꯑꯥꯏꯁꯤꯡꯅ ꯑꯣꯚꯔꯂꯣꯗꯤꯡ ꯆꯠꯄ, ꯑꯗꯒꯤ ꯑꯣꯚꯔꯕ꯭ꯔꯤꯖ ꯃꯈꯥꯒꯤ ꯀꯩꯅꯣ, ꯑꯟꯑꯣꯊꯣꯔꯥꯏꯖ ꯄꯥꯔꯀꯤꯡ, ꯑꯗꯒꯤ ꯃꯍꯥꯔꯥꯅꯤ ꯊꯣꯡ ꯃꯈꯣꯡ, ꯃꯊꯪ ꯊꯣꯡ ꯃꯈꯣꯡꯗ ꯃꯊꯛꯇ ꯊꯥꯔꯤꯕ ꯒꯥꯔꯤꯁꯤꯡꯁꯤꯒꯤ ꯀꯟꯇꯤꯅ꯭ꯌꯨꯁ ꯗ꯭ꯔꯥꯏꯚ ꯑꯃ ꯑꯣꯏꯅ ꯑꯩꯈꯣꯏꯅ ꯉꯁꯤ ꯒꯥꯔꯤꯁꯤꯡꯁꯤ ꯐꯥꯒꯠꯆꯕꯅꯤ꯫ ꯃꯁꯤꯗ ꯑꯩꯈꯣꯏꯒꯤ ꯄꯕ꯭ꯂꯤꯛꯁꯤꯡꯅ, ꯑꯗꯒꯤ ꯗ꯭ꯔꯥꯏꯚꯔ ꯏꯆꯤꯟ ꯏꯅꯥꯎꯁꯤꯡꯅ ꯁꯤꯒꯨꯝꯕ ꯄꯥꯔꯀꯤꯡ ꯆꯥꯗꯕ, ꯑꯟꯑꯣꯊꯣꯔꯥꯏꯖ ꯑꯣꯏꯕ ꯄꯣꯠ, ꯑꯗꯒꯤ ꯄ꯭ꯔꯥꯏꯚꯦꯠ ꯚꯦꯍꯤꯀꯜꯁꯤꯡꯅ ꯑꯩꯈꯣꯏꯅ ꯇ꯭ꯔꯥꯐꯤꯛꯀꯤ ꯍꯥꯏꯔꯤꯕ ꯒꯥꯏꯗꯂꯥꯏꯟꯒꯤ ꯋꯥꯡꯃꯗ ꯊꯥꯕꯤꯔꯤꯕ ꯈꯣꯠꯄꯤꯔꯤꯕ ꯃꯌꯥꯝꯁꯤ ꯈꯤꯇꯪ ꯐꯒꯗ꯭ꯔꯥ ꯍꯥꯏꯅꯒꯤ ꯃꯈꯥ ꯇꯥꯕ ꯗ꯭ꯔꯥꯏꯚ ꯑꯣꯏꯅ ꯆꯠꯊꯖꯕꯅꯤ꯫ ꯃꯁꯤꯗ ꯄꯕ꯭ꯂꯤꯛꯅ, ꯑꯗꯩ private vehicle, light vehicle, luxury car ꯊꯧꯔꯤꯕ, ꯑꯗꯒꯤ ꯗ꯭ꯔꯥꯏꯚꯔ ꯏꯆꯤꯟ ꯏꯅꯥꯎꯁꯤꯡꯅ ꯀꯣꯑꯣꯄꯔꯦꯁꯟ ꯄꯤꯕꯤꯗ꯭ꯔꯒꯗꯤ ꯍꯥꯏꯔꯤꯕ ꯗ꯭ꯔꯥꯏꯚ ꯑꯁꯤ ꯃꯄꯨꯡ ꯐꯥꯕ ꯉꯝꯃꯣꯏ ꯍꯥꯏꯅ ꯑꯩꯅ ꯈꯟꯖꯩ꯫ ꯃꯔꯝ ꯑꯗꯨꯅ ꯐꯥꯏꯟ ꯉꯥꯛꯇꯅ ꯌꯥꯗꯕ, ꯀꯩꯅꯣ ꯈꯔ, ꯃꯣꯔꯦꯜ ꯁꯄꯣꯔꯠ ꯈꯔ, ꯍꯥꯏꯔꯤꯁꯤ ꯆꯨꯝꯃꯤ ꯍꯥꯏꯕꯒꯤ ꯃꯑꯣꯡꯁꯤꯗ ꯃꯣꯔꯦꯜ ꯁꯄꯣꯔꯠ ꯈꯔ ꯏꯆꯤꯟ ꯏꯅꯥꯎꯁꯤꯡ ꯂꯩꯃꯤꯟꯅꯔꯤꯕ, ꯁ꯭ꯇꯦꯠꯁꯤꯗ ꯂꯩꯃꯤꯟꯅꯔꯤꯕ ꯏꯆꯤꯟ ꯏꯅꯥꯎꯁꯤꯡꯅ ꯀꯣꯑꯣꯄꯔꯦꯁꯟ ꯄꯤꯕꯤꯌꯨ ꯍꯥꯏꯅ ꯑꯩꯅ ꯗꯥꯏꯔꯦꯛꯇꯔ ꯇ꯭ꯔꯥꯟꯁꯄꯣꯔꯠꯀꯤ ꯃꯥꯏꯀꯩꯗꯒꯤ ꯑꯩꯅ ꯑꯄꯤꯜ ꯇꯧꯖꯔꯤ꯫ ꯉꯔꯥꯡ ꯅꯨꯃꯤꯗꯥꯡ ꯋꯥꯏꯔꯝ ꯄꯨꯡ 5ꯒ ꯃꯤꯅꯤꯠ 10ꯔꯣꯝ ꯆꯠꯄ ꯃꯇꯝꯗ ꯈꯣꯌꯥꯊꯣꯡ ꯇ꯭ꯔꯥꯐꯤꯛ ꯄꯣꯏꯟꯠ ꯃꯌꯥꯗ ꯂꯩꯕ ꯀ꯭ꯔꯤꯃꯦꯇꯣꯔꯤꯌꯝ ꯃꯅꯥꯛꯇ ꯒ꯭ꯌꯥꯟ ꯃꯥꯡꯗꯨꯅ ꯂꯩꯔꯝꯕ ꯃꯤꯑꯣꯏ ꯑꯃ ꯔꯤꯝꯁ ꯍꯣꯁꯄꯤꯇꯥꯜꯗ ꯂꯥꯏꯀꯠꯅꯅꯕ ꯄꯨꯈꯠꯄꯗ ꯂꯥꯏꯀꯠꯅꯕ ꯉꯝꯗꯅ ꯂꯩꯈꯤꯗ꯭ꯔꯦ꯫ ꯂꯩꯈꯤꯗ꯭ꯔꯕ ꯃꯤꯑꯣꯏ ꯑꯗꯨ ꯃꯁꯛ ꯃꯃꯤꯡ ꯈꯪꯗꯣꯛꯅꯕ ꯔꯤꯝꯁꯀꯤ ꯃꯣꯔꯒꯇ ꯊꯝꯂꯤ ꯍꯥꯏꯅ ꯁꯤꯇꯤ ꯄꯨꯂꯤꯁꯅ ꯈꯪꯍꯜꯂꯛꯂꯤ꯫ 11 kV underground cable charge ꯇꯧꯒꯗꯕꯅ 33/11 kV Keishampat substation ꯑꯁꯤ ꯍꯌꯦꯡ ꯑꯌꯨꯛ ꯄꯨꯡ 8ꯗꯒꯤ 11 ꯐꯥꯎꯕ ꯃꯩ ꯄꯤꯔꯣꯏ ꯍꯥꯏꯅ IED 1ꯒꯤ DGM ꯏꯕꯣꯆꯧꯕꯅ ꯈꯪꯍꯜꯂꯛꯂꯤ꯫ ꯅꯧꯅ ꯈꯜꯂꯕ MPCCꯒꯤ ꯄ꯭ꯔꯁꯤꯗꯦꯟꯠ TN Haokip ꯉꯁꯤꯗꯒꯤ ꯊꯕꯛ ꯄꯨꯕ ꯍꯧꯈ꯭ꯔꯦ꯫ ꯃꯤꯅꯤꯁꯇꯔ ꯔꯤꯁꯐꯜꯒꯤ ꯃꯇꯥꯡꯗ AICCꯒꯤ ꯂꯨꯆꯤꯡꯕꯁꯤꯡꯒ ꯈꯟꯅꯒꯗꯧꯔꯤ꯫ ꯑꯃꯗꯤ ꯁꯦꯟꯇ꯭ꯔꯦꯜ ꯐꯣꯔꯦꯁꯠ ꯗꯤꯕꯤꯖꯟꯅ ꯀꯣꯟꯕ ꯔꯤꯖꯔꯚ ꯐꯣꯔꯦꯁꯠ ꯑꯦꯔꯤꯌꯥꯗ ꯑꯥꯏꯟꯒꯤ ꯋꯥꯡꯃꯗ ꯂꯝ ꯈꯣꯞꯆꯤꯜꯂꯤꯕꯁꯤꯡ ꯐꯣꯔꯦꯁꯠ ꯗꯤꯄꯥꯔꯠꯃꯦꯟꯠꯅ ꯇꯛꯊꯣꯛꯄ ꯉꯝꯗ꯭ꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫